ꯍꯜꯂꯣ ꯐ꯭ꯔꯦꯟꯁ ꯃꯌꯥꯝ, ꯋꯥꯠꯁꯑꯞꯁꯤꯗ ꯑꯩꯈꯣꯏꯅ ꯀꯅꯥꯒꯨꯝꯕꯗ ꯂꯣꯀꯦꯁꯟꯁꯤ ꯊꯥꯅꯤꯡꯕ ꯇꯥꯔꯒꯗꯤ ꯀꯔꯝꯍꯥꯏꯅ ꯊꯥꯒꯅꯤ ꯍꯥꯏꯕꯗꯣ ꯍꯥꯏꯐꯦꯠꯇꯪ ꯑꯩ ꯇꯦꯟꯇꯛꯅ ꯃꯌꯥꯝꯗ ꯁꯤꯌꯔ ꯇꯧꯖꯒꯦ꯫ ꯁꯤ ꯈꯪꯅꯔꯝꯕꯁꯨ ꯌꯥꯎꯔꯝꯒꯅꯤ, ꯈꯪꯗꯕꯁꯤꯡꯒꯤꯗꯃꯛꯇ ꯃꯔꯨꯑꯣꯏꯅ ꯁꯤꯌꯔ ꯇꯧꯖꯕꯅꯤ꯫ ꯑꯈꯪꯕꯁꯤꯡꯅ ꯈꯪꯗꯕꯁꯤꯡꯗ ꯁꯤꯌꯔ ꯇꯧꯕꯤꯌꯣꯕ ꯃꯌꯥꯝ꯫ ꯑꯗꯣ ꯁꯤꯒꯤ ꯃꯃꯥꯡꯗ ꯑꯩ ꯉꯔꯥꯡ ꯑꯩꯅ ꯀꯩꯒꯨꯝꯕ ꯍꯥꯏꯗꯤ ꯑꯩꯈꯣꯏ ꯀ꯭ꯋꯦꯁꯆꯟ ꯑꯃ ꯇꯧꯖꯈꯤ ꯃꯌꯥꯝ꯫ ꯑꯩꯈꯣꯏꯒꯤ ꯐꯨꯠꯕꯣꯜꯒꯤ ꯍꯧꯖꯤꯛ ꯋꯥꯔꯜ ꯀꯞꯁꯨ ꯇꯧꯔꯤꯗꯅ ꯃꯌꯥꯝ, ꯑꯗꯨꯒꯤ ꯋꯥꯔꯜ ꯀꯞꯇꯨꯗ ꯀꯔꯝꯕ ꯇꯤꯝꯅ ꯒꯣꯜ ꯀꯌꯥ ꯆꯟꯒꯅꯤ ꯍꯥꯏꯕꯗꯨ ꯗꯥꯏꯔꯦꯛ ꯆꯨꯝꯅ ꯄꯤꯕ ꯉꯝꯗ꯭ꯔꯒꯁꯨ, ꯐꯣꯔ ꯑꯦꯛꯖꯥꯝꯄꯜ, ꯑꯩꯅ ꯇꯧꯈꯤꯕꯁꯤ ꯒꯣꯜ ꯀꯌꯥ ꯀꯌꯥ ꯆꯟꯒꯅꯤ ꯕ꯭ꯔꯥꯖꯤꯜꯒ ꯁ꯭ꯀꯣꯠꯂꯦꯟꯒ, ꯑꯗ ꯑꯁꯦꯡꯕ ꯔꯤꯖꯜꯗꯤ 3.0ꯅꯤꯗꯅ, 3-0ꯅꯦꯕ ꯒꯣꯜꯁꯦ, ꯕ꯭ꯔꯥꯖꯤꯜꯒꯤ 3 ꯑꯗꯨꯒ ꯁ꯭ꯀꯣꯠꯂꯦꯟꯒꯤ꯫ ꯑꯗꯨ ꯗꯥꯏꯔꯦꯛ ꯆꯨꯝꯅ ꯄꯤꯔꯛꯄ ꯉꯝꯗ꯭ꯔꯒꯁꯨ ꯁꯨꯞꯅꯇꯪꯒꯤ 2-0 ꯑꯣꯏꯕ, 3-1 ꯑꯣꯏꯕ, ꯑꯗꯨꯒꯤ ꯃꯤꯁꯛꯁꯤꯡꯗꯨꯗꯁꯨ ꯑꯩꯅ ꯄ꯭ꯔꯥꯏꯖ ꯃꯆꯥ ꯃꯁꯨ ꯑꯍꯥꯟꯕꯗ ꯁꯤ 110 ꯄꯤꯈꯤ, ꯑꯗꯨꯒ ꯁꯦꯀꯦꯟ ꯄ꯭ꯔꯥꯏꯖꯅ 70, ꯊꯥꯔꯠ ꯄ꯭ꯔꯥꯏꯖꯅ 50꯫ ꯁꯨꯃꯥꯏꯅ ꯑꯩ ꯃꯇꯨꯡꯁꯨ ꯃꯌꯥꯝꯒꯤꯗꯃꯛꯇ ꯀ꯭ꯋꯦꯁꯆꯟ ꯇꯧꯖꯔꯛꯀꯦ꯫ ꯌꯥꯔꯤꯃꯈꯩ ꯑꯩꯒꯤ ꯆꯦꯅꯦꯜꯒꯤ ꯀꯝꯃꯨꯅꯤꯇꯤ ꯄꯣꯁꯇ ꯃꯌꯥꯝꯅ ꯑꯗꯨꯗ ꯆꯪꯉꯒ ꯀꯃꯦꯟ ꯇꯧꯕꯤꯌꯨ, ꯄ꯭ꯔꯤꯗꯤꯛꯁꯟ ꯇꯧꯕꯤꯌꯣꯕ ꯅꯈꯣꯏꯅ, ꯑꯗꯨꯒ ꯁꯤ ꯄꯥꯔꯇꯤꯁꯤꯄꯦꯠꯁꯤ ꯇꯧꯕꯤꯌꯨ, ꯑꯗꯨꯒ ꯗꯥꯎ ꯌꯦꯡꯕꯤꯌꯣꯕ ꯃꯌꯥꯝ꯫ ꯑꯩꯕꯨꯁꯨ ꯃꯌꯥꯝꯅ ꯁꯞꯄꯣꯔꯠ ꯇꯧꯕꯤꯌꯨ꯫ ꯑꯗꯨ ꯃꯔꯨꯑꯣꯏꯅ ꯉꯁꯤꯒꯤ ꯚꯤꯗꯤꯑꯣꯁꯤꯗꯤ ꯑꯩꯈꯣꯏ ꯋꯥꯠꯁꯑꯞꯇ ꯀꯅꯥꯒꯨꯝꯕꯗ ꯑꯩꯈꯣꯏꯅ ꯂꯣꯀꯦꯁꯟꯁꯤ ꯁꯤꯌꯔ ꯇꯧꯅꯤꯡꯉꯦꯕ, ꯀꯔꯦꯟ ꯂꯣꯀꯦꯁꯟ ꯑꯗꯨꯒ ꯂꯥꯏꯚ ꯂꯣꯀꯦꯁꯟ ꯀꯃꯥꯏꯅ ꯁꯤꯌꯔ ꯇꯧꯒꯅꯤ, ꯑꯅꯤꯃꯛꯇꯣ ꯑꯩ ꯃꯌꯥꯝꯗ ꯈꯪꯍꯟꯖꯒꯦꯕꯀꯣ꯫ ꯑꯗꯨꯒꯤꯗꯃꯛꯇ ꯏꯆꯤꯟ ꯏꯅꯥꯎ ꯄꯨꯝꯅꯃꯛ ꯑꯍꯥꯟꯕꯃꯛꯇ ꯏꯁꯥ ꯏꯁꯥꯒꯤ ꯋꯥꯠꯁꯑꯞꯁꯤ ꯑꯣꯄꯟ ꯇꯧꯕꯤꯔꯣꯕ꯫ ꯑꯩ ꯑꯣꯄꯟ ꯇꯧꯔꯦ꯫ ꯑꯗꯨ ꯅꯈꯣꯏꯅ ꯊꯥꯅꯤꯡꯉꯤꯕ ꯃꯤꯁꯛꯇꯨꯒꯤ ꯅꯝꯕꯔꯗꯨꯗ ꯆꯪꯕꯤꯔꯣ꯫ ꯐꯣꯔ ꯑꯦꯛꯖꯥꯝꯄꯜ, ꯑꯩ ꯁꯤꯗ ꯆꯪꯉꯒꯦ꯫ ꯑꯗꯨꯒ ꯁꯤꯒꯤ ꯄꯤꯟꯒꯤ ꯑꯥꯏꯀꯣꯟ ꯃꯥꯟꯕꯁꯤꯗ ꯀ꯭ꯂꯤꯛ ꯇꯧꯕꯤꯔꯣ꯫ ꯁꯤ ꯀ꯭ꯂꯤꯛ ꯇꯧꯔꯕ ꯃꯇꯨꯡꯗ ꯃꯥꯏ ꯏꯟꯇꯔꯐꯦꯁꯁꯤ ꯁꯨꯃꯥꯏꯅ ꯎꯕ ꯐꯪꯒꯅꯤ꯫ ꯁꯤ ꯑꯩꯒꯤ ꯏꯁꯥꯒꯤ ꯅꯝꯕꯔ ꯑꯣꯏꯕꯒꯤꯅ ꯑꯇꯣꯞꯄ ꯅꯝꯕꯔꯗꯁꯨ ꯑꯗꯨꯝ ꯁꯤꯒꯤ ꯃꯑꯣꯡꯗ ꯎꯒꯅꯦꯕ꯫ ꯑꯗꯨꯗ ꯁꯤꯗ ꯂꯣꯀꯦꯁꯟ ꯌꯥꯎꯔꯝꯒꯅꯤ ꯃꯌꯥꯝ꯫ ꯁꯤ ꯂꯣꯀꯦꯁꯟꯁꯦ ꯀ꯭ꯂꯤꯛ ꯇꯧꯕꯤꯔꯣ꯫ ꯑꯗꯨ ꯁꯤ ꯀ꯭ꯂꯤꯛ ꯇꯧꯕꯁꯤꯗ ꯂꯣꯀꯦꯁꯟ ꯑꯣꯟ ꯇꯧ ꯍꯥꯏꯔꯤꯀꯣ ꯃꯌꯥꯝ꯫ ꯁꯤ ꯑꯣꯀꯦꯁꯦ ꯀ꯭ꯂꯤꯛ ꯇꯧꯕꯤꯔꯣ꯫ ꯑꯗꯨ ꯂꯣꯀꯦꯁꯟ ꯍꯥꯟꯅ ꯑꯣꯟ ꯇꯧꯕ ꯃꯊꯧ ꯇꯥꯒꯅꯤ꯫ ꯗꯥꯏꯔꯦꯛ ꯁꯤꯗꯒꯤ ꯆꯤꯡꯊꯔꯒ ꯑꯣꯟ ꯇꯧꯒꯦ ꯍꯥꯏꯁꯨ ꯌꯥꯔꯦ ꯃꯌꯥꯝꯅ꯫ ꯁꯤꯗ ꯑꯗꯨꯝ ꯑꯣꯟ ꯇꯧꯕ, ꯅꯠꯇ꯭ꯔꯒ ꯁꯤꯗ ꯍꯧꯖꯤꯛꯀꯤ ꯁꯤꯒꯤꯁꯦ, ꯁꯤꯗ ꯑꯗꯨꯝ ꯑꯣꯟ ꯇꯧꯕꯤꯔꯣꯕ꯫ ꯑꯗꯨ ꯁꯤ ꯕꯦꯛ ꯆꯠꯄꯤꯔꯣ ꯃꯌꯥꯝꯅ꯫ ꯕꯦꯛ ꯆꯠꯂ ꯃꯇꯨꯡꯗ ꯁꯤꯗ ꯑꯗꯨꯝ ꯍꯥꯏꯐꯦꯠꯇꯪ ꯁꯔꯆ ꯇꯧꯒꯦꯔꯥ, ꯔꯤꯐ꯭ꯔꯦꯁ ꯇꯧꯒꯦꯔꯥ, ꯃꯌꯥꯝꯅ ꯁꯨꯃꯥꯏꯅ ꯇꯧꯕꯤꯔꯣꯕ꯫ ꯑꯗꯨ ꯁꯦ ꯅꯈꯣꯏꯅ ꯊꯥꯅꯤꯡꯉꯤꯁꯤ ꯂꯥꯏꯚ ꯂꯣꯀꯦꯁꯟ ꯑꯣꯏꯔꯒꯅ ꯁꯤꯌꯔ ꯂꯥꯏꯚ ꯂꯣꯀꯦꯁꯟ ꯍꯥꯏꯁꯤꯗ ꯃꯌꯥꯝꯅ ꯁꯦ ꯀ꯭ꯂꯤꯛ ꯇꯧꯕꯤꯔꯣꯕ꯫ ꯑꯗꯨ ꯁꯤ ꯀꯟꯇꯤꯅ꯭ꯌꯨ ꯇꯧꯕꯤꯔꯣ꯫ ꯑꯗꯨꯒ 15 ꯃꯤꯅꯠ ꯈꯛꯀꯤ ꯃꯉꯣꯟꯗ ꯊꯥꯅꯤꯡꯉꯤꯕ꯭ꯔꯥ ꯅꯈꯣꯏ ꯂꯥꯏꯚ ꯂꯣꯀꯦꯁꯟꯁꯤ ꯃꯤꯅꯠ ꯀꯌꯥꯒꯤ ꯊꯥꯅꯤꯡꯉꯤ, ꯅꯠꯇ꯭ꯔ ꯄꯨꯡ 1 ꯐꯥꯎ ꯂꯩꯍꯟꯅꯤꯡꯕ꯭ꯔꯥ, ꯅꯠꯇ꯭ꯔ ꯄꯨꯡ 8 ꯐꯥꯎ ꯂꯩꯍꯟꯅꯤꯡꯕ꯭ꯔꯥ ꯍꯥꯏꯕꯁꯤ ꯂꯥꯏꯚ ꯂꯣꯀꯦꯁꯟꯗꯣ꯫ ꯀꯩꯒꯨꯝꯕ ꯁꯤꯗ ꯅꯈꯣꯏꯅ ꯑꯦꯗ ꯀꯃꯦꯟ ꯇꯧꯅꯤꯡꯕ ꯇꯥꯔꯒꯗꯤ, ꯁꯤꯒꯤ ꯃꯐꯝꯅꯦꯅ ꯗꯥꯏꯔꯦꯛ ꯇꯥꯛꯅꯤꯡꯕ ꯇꯥꯔꯒꯗꯤ, ꯑꯩ ꯁꯝꯅ ꯏꯝꯐꯥꯜ ꯍꯥꯏꯅ ꯇꯥꯛꯑꯒꯦꯀꯣ, ꯏꯔꯒꯦꯕꯀꯣ ꯃꯌꯥꯝ꯫ ꯁꯨꯝꯅ ꯀꯩꯒꯨꯝꯕ ꯅꯈꯣꯏꯁꯨ ꯏꯅꯤꯡꯕ ꯇꯥꯔꯒꯗꯤ ꯁꯨꯝꯅ ꯏꯔꯒ ꯗꯥꯏꯔꯦꯛ ꯁꯨꯃꯥꯏꯅ ꯁꯤꯌꯔ ꯇꯧꯕꯤꯈꯣꯕ꯫ ꯃꯤꯅꯠꯇꯨ ꯅꯈꯣꯏꯅ ꯃꯉꯣꯟꯗ ꯎꯍꯟꯅꯤꯡꯉꯤꯕ ꯃꯇꯝꯗꯨ ꯐꯥꯎꯀꯤ ꯂꯥꯏꯚ ꯂꯣꯀꯦꯁꯟꯁꯦ ꯁꯤ ꯑꯃ ꯂꯩꯔꯦꯀꯣ꯫ ꯑꯗꯣ ꯀꯔꯦꯟ ꯂꯣꯀꯦꯁꯟꯅ ꯀꯔꯝꯍꯥꯏꯅ ꯊꯥꯒꯅꯤ? ꯑꯗꯨꯒꯤꯗꯃꯛꯇ ꯁꯦ ꯀ꯭ꯂꯤꯛ ꯇꯧꯕꯤꯔꯣ꯫ ꯂꯥꯏꯚ ꯂꯣꯀꯦꯁꯟꯗꯤ ꯑꯩꯈꯣꯏꯅ ꯑꯗꯨꯝ ꯃꯐꯝꯗꯨꯗꯒꯤ ꯆꯠꯄ ꯇꯥꯔꯒꯗꯤ ꯑꯗꯨꯝ ꯃꯁꯥꯅ ꯑꯣꯇꯣꯃꯦꯇꯤꯛ ꯊꯥꯈ꯭ꯔꯤꯕ ꯃꯤꯁꯛꯇꯨꯁꯨ ꯑꯩꯈꯣꯏꯒꯤ ꯂꯣꯀꯦꯁꯟꯗ ꯑꯗꯨꯝ ꯇ꯭ꯔꯦꯛ ꯇꯧꯔꯛꯄ ꯌꯥꯒꯗꯧꯔꯤꯕ ꯃꯥꯅ ꯂꯥꯏꯚ ꯂꯣꯀꯦꯁꯟꯗꯨ ꯃꯌꯥꯝ꯫ ꯑꯗꯨ ꯀꯔꯦꯟꯁꯤꯅ ꯑꯩꯈꯣꯏꯅ ꯊꯥꯈ꯭ꯔꯤꯕ ꯑꯦꯛꯖꯦꯛ ꯃꯐꯝꯗꯨꯒꯤ ꯂꯣꯀꯦꯁꯟ ꯃꯉꯣꯟꯗ ꯐꯪꯒꯗꯧꯔꯤꯅꯤ꯫ ꯑꯗꯨꯒꯤꯗꯃꯛꯇꯅꯕꯨ ꯂꯣꯀꯦꯁꯟꯁꯦ ꯍꯜꯂ ꯀ꯭ꯂꯤꯛ ꯇꯧꯕꯤꯔꯣ꯫ ꯑꯗꯨ ꯁꯤꯗ "ꯁꯦꯟ your current location" ꯍꯥꯏꯁꯤꯗ ꯃꯌꯥꯝꯅ ꯀ꯭ꯂꯤꯛ ꯇꯧꯕꯤꯔꯣꯕ꯫ ꯑꯁꯨꯝꯅ ꯃꯉꯣꯟꯗ ꯗꯥꯏꯔꯦꯛ ꯑꯦꯛꯖꯦꯛ ꯂꯣꯀꯦꯁꯟ, ꯑꯩꯈꯣꯏꯅ ꯀꯔꯦꯟ ꯂꯩꯔꯤꯕ ꯃꯐꯝꯗꯨꯒꯤ ꯂꯣꯀꯦꯁꯟ ꯃꯉꯣꯟꯗ ꯆꯠꯀꯅꯦꯕ꯫ ꯁꯤ ꯃꯌꯥꯝꯒꯤꯗꯃꯛꯇ ꯌꯥꯝꯅ ꯀꯥꯟꯅꯒꯗꯕ꯫ ꯑꯗꯨꯝ ꯃꯤꯁꯛꯇꯨꯅ ꯌꯦꯡꯉꯒ ꯗꯥꯏꯔꯦꯛ ꯁꯤꯗ ꯀ꯭ꯂꯤꯛ ꯇꯧꯔꯒ ꯑꯗꯨꯝ ꯒꯨꯒꯜ ꯃꯦꯞꯇꯒꯤ ꯃꯥꯅ ꯁꯤꯗ ꯑꯗꯨꯝ ꯗꯥꯏꯔꯦꯛꯁꯟ ꯇꯧꯔꯒ ꯑꯩꯈꯣꯏꯒꯤ ꯃꯐꯝꯗꯨꯗ ꯂꯥꯛꯄ ꯌꯥꯒꯅꯦꯕ꯫ ꯁꯨꯃꯥꯏꯅ ꯇꯧꯔꯒ ꯃꯌꯥꯝ꯫ You have arrived. ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯌꯥꯔꯤꯕꯃꯈꯩ ꯃꯌꯥꯝꯁꯨ ꯈꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟꯁ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨ ꯚꯤꯗꯤꯑꯣ ꯑꯁꯤ ꯂꯣꯏꯗ꯭ꯔꯤ ꯃꯃꯥꯡꯗ ꯑꯩꯒꯤ ꯋꯥꯠꯁꯑꯞ ꯆꯦꯅꯦꯜꯗꯁꯨ ꯉꯁꯤ ꯑꯩꯅ ꯄꯣꯁ ꯑꯃꯁꯨ ꯇꯧꯖꯈꯤꯕꯅꯤ꯫ ꯁꯤ ꯃꯌꯥꯝꯅ ꯄꯥꯕꯤꯗ꯭ꯔꯤꯕ, ꯊꯦꯡꯅꯕꯤꯗ꯭ꯔꯤꯕ ꯑꯣꯏꯔꯒꯗꯤ ꯁꯤꯁꯨ ꯖꯣꯏꯟ ꯇꯧꯕꯤꯌꯨ, ꯁꯤꯁꯨ ꯄꯥꯔꯇꯤꯁꯤꯄꯦꯠ ꯇꯧꯕꯤꯌꯨ꯫ ꯁꯤꯒꯤ ꯆꯦꯂꯦꯟꯖ ꯁꯤꯁꯨ ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ꯫ ꯑꯩꯅ ꯉꯝꯖꯕ ꯄꯤꯛꯇꯛꯅ ꯑꯗꯨꯝ ꯄ꯭ꯔꯥꯏꯖ ꯃꯆꯥ, ꯐꯥꯔꯁ ꯄ꯭ꯔꯥꯏꯖꯅꯕꯨ 250 ꯂꯩꯒꯅꯤ, ꯇꯣꯇꯦꯜ ꯄ꯭ꯔꯥꯏꯖꯁꯤ 500ꯅꯤ꯫ ꯑꯗꯣ ꯑꯍꯥꯟꯕ ꯄ꯭ꯔꯥꯏꯖꯁꯤꯅ 250ꯅꯤ, ꯁꯦꯀꯦꯟ ꯄ꯭ꯔꯥꯏꯖꯅ 150, ꯊꯥꯔꯠ ꯄ꯭ꯔꯥꯏꯖꯅꯕꯨ 100ꯅꯤ ꯃꯌꯥꯝ꯫ ꯁꯤꯒꯤ ꯅꯤꯌꯣꯝꯁꯤꯅ ꯀꯩꯅꯣ ꯍꯥꯏꯕ ꯃꯇꯝꯗ ꯅꯈꯣꯏꯒꯤ ꯐ꯭ꯔꯦꯟ ꯑꯃꯁꯨꯡ ꯐꯦꯃꯤꯂꯤꯗ ꯌꯥꯔꯤꯕꯃꯈꯩ ꯆꯦꯅꯦꯜꯁꯤꯕꯨ ꯁꯤꯌꯔ ꯇꯧꯕꯤꯕ, ꯑꯗꯨꯒ ꯃꯣꯏꯅ ꯄꯥꯝꯂꯒꯗꯤ ꯆꯦꯅꯦꯜꯁꯤꯕꯨ ꯁꯕꯁꯀ꯭ꯔꯥꯏꯕ ꯇꯧꯕ ꯅꯠꯇ꯭ꯔꯒ ꯅꯈꯣꯏꯅ ꯇꯧꯍꯟꯕꯤꯕ ꯀꯅꯥꯒꯨꯝꯕ ꯑꯃꯗ ꯁꯤꯌꯔ ꯇꯧꯔꯒ, ꯑꯗꯨ ꯁꯕꯁꯀ꯭ꯔꯥꯏꯕ ꯌꯥꯝꯃꯤ ꯃꯈꯣꯏꯅ ꯃꯌꯥꯝ꯫ ꯑꯗꯨꯁꯤꯡꯒꯤ ꯌꯥꯝꯕ ꯃꯤꯁꯛꯁꯤꯡꯗꯨꯒꯤ ꯈꯟꯒꯠꯂꯒ ꯃꯤꯑꯣꯏ ꯑꯍꯨꯝꯗ ꯄ꯭ꯔꯥꯏꯖ ꯄꯤꯗꯧꯔꯝꯃꯦꯕ꯫ ꯃꯌꯥꯝ ꯒ꯭ꯌꯥꯟ ꯇꯥꯔꯝꯃꯅꯤ ꯑꯩꯅ ꯍꯥꯏꯁꯤ꯫ ꯑꯩꯕꯨ ꯁꯞꯄꯣꯔꯠ ꯇꯧꯕꯤꯕ ꯌꯥꯝꯕ ꯃꯤꯁꯛꯇꯨ, ꯌꯥꯝꯍꯟꯕ ꯃꯤꯁꯛꯇꯨ, ꯑꯗꯨꯗꯅꯦꯕ ꯄ꯭ꯔꯥꯏꯖ ꯄꯤꯒꯗꯣꯏꯁꯤ꯫ ꯐꯥꯔꯁ ꯄ꯭ꯔꯥꯏꯖ ꯅꯝꯕꯔ 250, ꯁꯦꯀꯦꯟ ꯄ꯭ꯔꯥꯏꯖ 150, ꯊꯥꯔꯠ ꯄ꯭ꯔꯥꯏꯖ 100ꯅꯦꯕ꯫ ꯃꯌꯥꯝꯁꯨ ꯇ꯭ꯔꯥꯏ ꯇꯧꯕꯤꯌꯨ, ꯌꯦꯡꯕꯤꯌꯨ꯫ ꯁꯤ ꯃꯨꯟꯅ ꯄꯥꯕꯤꯔꯒ ꯑꯗꯨ ꯀꯃꯥꯏꯅ ꯇꯧꯒꯅꯤ ꯍꯥꯏꯕꯗꯨ ꯄꯨꯝꯅꯃꯛꯇꯨ ꯁꯤꯗ ꯗꯤꯇꯦꯜꯁ ꯄꯤꯔꯕꯅꯤ ꯃꯌꯥꯝ꯫ ꯌꯥꯎꯕꯒꯤ ꯅꯤꯌꯣꯝꯗꯨ ꯃꯌꯥꯝ ꯈꯪꯗꯕ ꯇꯥꯔꯒꯁꯨ ꯑꯗꯨꯝ ꯋꯥꯠꯁꯑꯞꯇ ꯑꯩꯉꯣꯟꯗ ꯍꯪꯕꯤꯔꯣ꯫ ꯑꯗꯨꯒ ꯌꯥꯔꯤꯕꯃꯈꯩ ꯆꯦꯅꯦꯜꯁꯤꯕꯨꯁꯨ ꯃꯌꯥꯝꯅ ꯁꯕꯁꯀ꯭ꯔꯥꯏꯕ ꯇꯧꯕꯤꯌꯨ, ꯋꯥꯠꯁꯑꯞ ꯆꯦꯅꯦꯜꯁꯤꯕꯨꯁꯨ ꯐꯣꯂꯣ ꯇꯧꯕꯤꯌꯨ꯫ ꯃꯔꯨꯑꯣꯏꯅ ꯁꯣꯁꯤꯌꯦꯜ ꯃꯦꯗꯤꯌꯥ ꯍꯥꯏꯕ ꯆꯦꯅꯦꯜꯁꯤꯕꯨ ꯁꯕꯁꯀ꯭ꯔꯥꯏꯕ ꯇꯧꯔꯒ ꯂꯩꯕꯤꯗ꯭ꯔꯤꯕ ꯏꯆꯤꯟ ꯏꯅꯥꯎ ꯄꯨꯝꯅꯃꯛꯅ ꯁꯕꯁꯀ꯭ꯔꯥꯏꯕ ꯇꯧꯔ ꯊꯝꯕꯤꯌꯨ꯫ ꯑꯗꯨ ꯕꯦꯜ ꯑꯥꯏꯀꯟꯗ ꯑꯣꯜꯗ ꯊꯝꯕꯤꯌꯨ꯫ ꯃꯇꯨꯡ ꯑꯩ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯔꯛꯄ ꯃꯇꯝꯗ ꯅꯣꯇꯤꯐꯤꯀꯦꯁꯟ ꯈꯨꯗꯛꯇ ꯐꯪꯅꯕꯒꯤꯗꯃꯛꯇ꯫ ꯑꯗꯨ ꯃꯌꯥꯝ, ꯉꯁꯤꯒꯤ ꯚꯤꯗꯤꯑꯣ ꯑꯁꯤ ꯁ꯭ꯋꯥꯏꯗ ꯂꯣꯏꯁꯤꯟꯖꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯁꯤ꯫ Good bye.